ꯃꯌꯥꯏ ꯂꯝꯕꯤ ꯁꯦꯝꯗꯕꯒꯤ ꯃꯥꯌꯣꯛꯇ ꯍꯧꯈꯤꯕ ꯑꯍꯤꯡ ꯅꯣꯡꯌꯥꯏꯗꯒꯤ ꯃꯌꯥꯏ ꯂꯝꯕꯤ ꯑꯄꯨꯟꯕ ꯂꯨꯞ ꯃꯂꯥꯜꯅ ꯍꯥꯏꯔꯤꯕ ꯂꯝꯕꯤ ꯑꯁꯤꯗ ꯃꯇꯝ ꯀꯛꯇꯕ ꯕꯟꯒꯤ ꯈꯣꯡꯖꯪ ꯍꯧꯈꯤꯕꯗꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯕꯟ ꯑꯁꯤꯅ ꯃꯔꯝ ꯑꯣꯏꯔꯒ ꯃꯌꯥꯏ ꯂꯝꯕꯤꯒꯤ ꯅꯥꯛꯌꯦꯠꯇ ꯂꯩꯕ ꯀꯩꯊꯦꯜ ꯑꯃꯗꯤ ꯗꯨꯀꯥꯟꯅꯆꯤꯡꯕ ꯊꯣꯡ ꯂꯣꯟꯅꯈꯤ꯫ ꯂꯝꯕꯤ ꯑꯁꯤꯒꯤ ꯇꯣꯉꯥꯟ ꯇꯣꯉꯥꯟꯕ ꯃꯐꯝꯗ ꯕꯟ ꯁꯧꯒꯠꯄꯁꯤꯡ ꯊꯣꯔꯛꯇꯨꯅ ꯂꯝꯕꯤꯗ ꯎ ꯋꯥ ꯐꯩꯖꯤꯟꯕ, ꯇꯥꯌꯔ ꯃꯩ ꯊꯥꯕ ꯑꯃꯗꯤ ꯑꯆꯠ ꯑꯋꯣꯡꯁꯤꯡ ꯊꯤꯡꯕꯒꯤ ꯊꯕꯛ ꯑꯀꯟꯕ ꯃꯑꯣꯡꯗ ꯆꯠꯊꯈꯤ꯫ ꯑꯗꯨꯃꯛꯄꯨ ꯂꯥꯏꯅꯤꯡ ꯂꯥꯏꯁꯣꯟ, ꯃꯍꯩꯔꯣꯏ, ꯑꯅꯥ ꯑꯌꯦꯛ ꯑꯃꯗꯤ ꯑꯇꯩ ꯏꯁꯦꯟꯁꯤꯌꯦꯜ ꯁꯔꯚꯤꯁꯀꯤ ꯑꯣꯏꯅꯗꯤ ꯑꯗꯨꯃꯛ ꯆꯠꯊꯣꯛ ꯆꯠꯁꯤꯟ ꯇꯧꯕ ꯌꯥꯍꯜꯂꯤ꯫ ꯆꯠꯊꯔꯤꯕ ꯕꯟ ꯑꯁꯤꯕꯨ ꯃꯄꯨꯡ ꯐꯥꯅ ꯁꯧꯒꯠꯂꯤꯕ ꯃꯤꯑꯣꯏꯁꯤꯡꯅ ꯐꯣꯡꯗꯣꯔꯛꯄꯗ ꯃꯌꯥꯏ ꯂꯝꯕꯤ ꯑꯁꯤ ꯁꯦꯝꯅꯅꯕꯒꯤ ꯃꯇꯥꯡꯗ ꯂꯩꯉꯥꯛꯀꯤ ꯃꯔꯤ ꯂꯩꯅꯕꯁꯤꯡꯒ ꯀꯌꯥꯔꯛ ꯍꯟꯅ ꯋꯥꯔꯤ ꯁꯥꯟꯅꯈ꯭ꯔꯕꯁꯨ ꯉꯁꯤ ꯐꯥꯎꯕ ꯊꯕꯛ ꯇꯣꯟꯊꯣꯛꯇꯅ ꯂꯩꯔꯤ꯫ ꯂꯣꯏꯅꯅ ꯂꯝꯕꯤ ꯑꯁꯤ ꯁꯦꯝꯖꯤꯟꯒꯅꯤ ꯍꯥꯏꯕꯒꯤ ꯊꯥꯖꯕꯁꯨ ꯄꯤꯔꯛꯄ ꯂꯩꯈ꯭ꯔꯦ꯫ ꯃꯃꯥꯡꯗ ꯂꯝꯕꯤ ꯁꯦꯝꯗꯕꯒꯤ ꯃꯥꯌꯣꯛꯇ ꯃꯤꯌꯥꯝꯅ ꯈꯣꯡꯖꯪ ꯆꯪꯁꯤꯟꯕ ꯍꯧꯕꯗꯒꯤ ꯂꯝꯕꯤꯒꯤ ꯃꯇꯦꯛ ꯈꯔ ꯁꯦꯝꯕ ꯍꯧꯔꯝꯈꯤ꯫ ꯑꯗꯨꯕꯨ ꯃꯄꯨꯡ ꯐꯥꯅ ꯁꯦꯝꯂꯝꯈꯤꯗꯦ꯫ ꯂꯝꯕꯤ ꯑꯁꯤ ꯑꯗꯨꯛꯀꯤ ꯃꯇꯤꯛ ꯐꯠꯇꯕꯅ ꯃꯔꯝ ꯑꯣꯏꯔꯒ ꯑꯅꯥ ꯑꯌꯦꯛ ꯌꯥꯎꯔꯛꯄ ꯃꯇꯝꯗ ꯑꯗꯨꯛꯀꯤ ꯃꯇꯤꯛ ꯈꯨꯗꯣꯡꯆꯥꯗꯕ ꯃꯥꯌꯣꯛꯅꯔꯒ ꯂꯥꯛꯂꯤꯕꯅꯤ꯫ ꯃꯁꯤꯒꯤꯁꯨ ꯃꯊꯛꯇ ꯂꯝꯕꯤ ꯐꯠꯇꯕ ꯃꯔꯝꯅ ꯑꯦꯛꯁꯤꯗꯦꯟꯠꯁꯨ ꯀꯌꯥꯔꯛ ꯍꯟꯅ ꯊꯣꯛꯄ ꯂꯩꯈ꯭ꯔꯦ꯫ ꯂꯝꯕꯤ ꯑꯁꯤ ꯃꯄꯨꯡ ꯐꯥꯅ ꯁꯦꯝꯖꯤꯟꯗ꯭ꯔꯤꯕ ꯐꯥꯎꯕꯗꯤ ꯕꯟ ꯑꯁꯤ ꯃꯈꯥ ꯆꯠꯊꯈꯤꯒꯅꯤ ꯍꯥꯏꯕ ꯋꯥꯐꯝꯁꯤꯡ ꯐꯣꯡꯗꯣꯛꯅꯔꯛꯈꯤ꯫ ꯕꯟꯁꯤ ꯂꯝꯕꯤ ꯍꯦꯛ ꯁꯦꯝꯗ꯭ꯔꯤꯐꯥꯎ ꯇꯧꯒꯅꯤ꯫ ꯂꯝꯕꯤ ꯁꯦꯝ ꯁꯦꯝꯅ ꯑꯩꯈꯣꯏ ꯁꯦꯝ ꯁꯦꯝꯅ ꯕꯟꯐꯥꯎ ꯆꯠꯊꯖꯒꯅꯤ꯫ ꯑꯩꯈꯣꯏꯁꯤ ꯀꯩꯒꯤꯅꯣ ꯍꯥꯏꯕꯗ ꯇꯁꯦꯡꯅ ꯂꯝꯕꯤꯁꯤ ꯁꯦꯝꯃꯦ, ꯑꯗꯨꯒ ꯑꯩꯈꯣꯏ ꯕꯟ ꯇꯧꯔ ꯃꯇꯨꯡꯗ ꯂꯝꯕꯤꯁꯤ ꯅꯣꯡꯃ ꯁꯦꯝꯃꯔ ꯃꯇꯨꯡꯗ ꯅꯣꯡꯉꯥꯜꯂꯒ ꯍꯦꯛ ꯇꯣꯛꯈꯤꯕ꯫ ꯑꯗꯨꯅ ꯕꯟ ꯍꯦꯛ ꯇꯧꯔꯒ ꯂꯝꯕꯤ ꯁꯦꯝꯕ, ꯕꯟ ꯇꯧꯗ꯭ꯔꯒ ꯂꯝꯕꯤ ꯁꯦꯝꯗꯕꯒꯤ ꯐꯤꯕꯝ ꯑꯃ ꯂꯥꯛꯄ ꯃꯔꯝꯅ ꯑꯩꯈꯣꯏ ꯕꯟ ꯇꯧꯍꯟ ꯇꯧꯍꯟꯅ ꯂꯝꯕꯤ ꯁꯦꯝꯕꯒꯤ ꯐꯤꯕꯝꯗ ꯑꯩꯈꯣꯏ ꯉꯁꯤ ꯆꯠꯊꯖꯔꯤꯕ ꯕꯟ ꯑꯁꯤ ꯑꯩꯈꯣꯏ ꯃꯈꯥ ꯇꯥꯅ ꯆꯠꯊꯖꯒꯅꯤ ꯅꯤꯡꯁꯤꯡ꯫ ꯂꯝꯕꯤꯁꯤ ꯆꯠꯄ ꯌꯥꯗꯗꯅ ꯌꯥꯝꯅ ꯅꯨꯡꯉꯥꯏꯇꯕ ꯃꯌꯥꯝꯁꯤ ꯂꯩꯕꯗꯒꯤ ꯑꯩꯈꯣꯏ ꯍꯥꯟꯅ ꯄ꯭ꯔꯦꯁ ꯅꯣꯠ ꯑꯃ ꯊꯣꯛꯑꯦ, ꯑꯀꯟꯕ ꯈꯣꯡꯖꯪ ꯆꯪꯁꯤꯜꯂꯅꯤ ꯍꯥꯏꯗꯅ꯫ ꯇꯥꯡ 22, ꯅꯣꯕꯦꯝꯕꯔꯒꯤ ꯇꯥꯡ 22, 2025ꯁꯤꯗ ꯑꯩꯈꯣꯏ ꯑꯀꯟꯕ ꯈꯣꯡꯖꯪ ꯆꯪꯁꯤꯜꯂꯛꯄꯅꯤ꯫ ꯑꯗꯨꯅ ꯍꯧꯖꯤꯛ ꯑꯩꯈꯣꯏ ꯏꯃꯥ ꯏꯕꯦꯜꯁꯤꯡ, ꯃꯩꯔꯥ ꯄꯥꯏꯕꯤ ꯏꯃꯥ ꯏꯕꯦꯜꯁꯤꯡ ꯀ꯭ꯂꯕꯀꯤ ꯑꯩꯈꯣꯏꯒꯤ ꯊꯣꯡꯖꯥꯎ, ꯊꯧꯕꯥꯜ ꯂꯦꯐ ꯑꯋꯥꯡ ꯂꯩꯀꯥꯏꯒꯤ ꯊꯣꯡꯖꯥꯎ ꯀꯩꯊꯦꯜ ꯃꯆꯥꯒꯤ ꯁꯤꯗꯩꯗ ꯑꯩꯈꯣꯏ ꯕꯟ ꯇꯧꯔꯤ꯫ ꯑꯗꯨꯒ ꯑꯩꯈꯣꯏ ꯃꯌꯥꯝ, ꯑꯄꯨꯟꯕ ꯃꯤꯁꯨ ꯃꯌꯥꯝ ꯑꯃ ꯌꯥꯎꯔꯒ ꯑꯩꯈꯣꯏ ꯕꯟ ꯇꯧꯔꯤ꯫ ꯑꯗꯨꯅ ꯕꯟꯁꯤ ꯑꯩꯈꯣꯏ ꯂꯝꯕꯤꯁꯤ ꯁꯦꯝꯕꯤꯗ꯭ꯔꯤꯐꯥꯎꯗꯤ ꯑꯩꯈꯣꯏ ꯂꯦꯞꯇꯅ ꯑꯩꯈꯣꯏ ꯕꯟꯁꯤ ꯇꯧꯒꯅꯤ ꯍꯥꯏꯅ ꯑꯩꯈꯣꯏ ꯃꯌꯥꯝ ꯋꯥꯔꯦꯞꯅꯔꯦ꯫